ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯇꯥꯡꯖꯋꯤꯅꯤꯅ ꯀꯥꯗ 10ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯃꯧ ꯍꯥꯏꯕ ꯂꯥꯛꯄ ꯑꯍꯟꯁꯤꯡꯗꯣ ꯄꯨꯡ 9 ꯈꯔ ꯍꯦꯜꯂꯛꯄ ꯑꯗꯨꯋꯥꯏꯗꯨꯗ ꯃꯣꯏꯔꯥꯡ ꯌꯧꯔꯦ꯫ ꯋꯥꯇꯕꯤ ꯃꯆꯦ ꯑꯅꯤꯗꯨꯒ ꯊꯣꯡꯒꯥꯜꯂꯣꯝꯗꯒꯤ ꯆꯪꯉꯛꯄ ꯎꯕꯗꯨꯗ ꯎꯃꯥ ꯏꯃꯨꯡꯂꯣꯝꯗ ꯑꯣꯟꯁꯤꯜꯂꯗꯨꯅ, "ꯑꯇꯣꯟ, ꯐꯤꯗꯥ ꯄꯨꯊꯣꯔꯛꯎꯍꯦ!" ꯏꯔꯩ ꯃꯕꯣꯛꯅ ꯀꯧꯕꯗꯨ ꯇꯥꯔꯗꯨꯅ ꯀꯧꯅꯥ ꯐꯛ 2 ꯄꯨꯊꯣꯔꯛꯇꯨꯅ ꯊꯣꯔꯛꯂꯒ ꯐꯖꯅ ꯊꯥꯔꯝꯃꯤ ꯃꯥꯡꯒꯣꯜꯗꯨꯗ꯫ ꯑꯗꯨꯒ ꯑꯃꯨꯛ ꯏꯃꯨꯡ ꯆꯪꯈ꯭ꯔꯦ꯫ ꯅꯨꯄꯤ ꯑꯍꯨꯝꯗꯨ ꯆꯨꯔꯤ ꯇꯥꯐꯝꯗ ꯃꯈꯣꯏꯅ ꯇꯣꯡꯂꯛꯄ ꯈꯣꯡꯎꯞꯁꯤꯡꯗꯨ ꯂꯧꯊꯣꯛꯇꯨꯅ ꯊꯅꯝꯂꯒ ꯃꯥꯡꯒꯣꯜꯗ ꯀꯥꯈꯠꯂꯛꯇꯨꯅ ꯐꯛꯇꯨꯗ ꯐꯝꯂꯤ꯫ ꯑꯗꯨꯒ ꯈꯔ ꯑꯍꯜ ꯑꯣꯏꯕꯤ ꯅꯨꯄꯤꯗꯨꯅ, "ꯏꯃꯥ, ꯌꯥꯝꯕꯗꯤ ꯅꯠꯇ꯭ꯔꯤ, ꯑꯩꯈꯣꯏꯅ ꯄꯨꯔꯛꯂꯤꯕꯁꯤꯡꯁꯦ ꯑꯉꯥꯡꯗ ꯄꯨꯁꯤꯟꯍꯟꯕꯤꯈ꯭ꯔꯣ." "ꯌꯥꯝꯃꯟꯈ꯭ꯔꯦ ꯏꯕꯦꯝꯃ." ꯏꯃꯨꯡꯗ ꯑꯣꯟꯁꯤꯟꯗꯨꯅ ꯃꯁꯨ ꯅꯨꯄꯤꯕꯨ ꯑꯃꯨꯛ ꯀꯧꯔꯤ꯫ "ꯑꯇꯣꯟ, ꯅꯪ ꯏꯃꯥ ꯍꯣꯏꯅ ꯄꯨꯔꯛꯂꯤꯕ ꯑꯆꯥꯄꯣꯠꯁꯤꯡꯁꯦ ꯂꯧꯁꯜꯂꯣ ꯂꯥꯛꯑꯣꯅꯦꯍꯦ." ꯃꯅꯨꯡꯗꯨꯅ ꯀꯝꯗꯧꯔꯤ ꯅꯨꯄꯤ ꯑꯍꯨꯝꯗꯣ ꯅꯪꯊꯣꯛꯎ ꯍꯥꯏꯗꯨꯅ ꯏꯟꯅꯗꯨꯅ ꯂꯩꯔꯝꯃꯤ꯫ ꯏꯔꯩꯅ, "ꯏꯆꯟ, ꯅꯪ ꯑꯣꯏꯅ ꯊꯣꯛꯎꯔꯣ ꯆꯠꯂꯣ." "ꯉꯝꯃꯔꯣꯏ ꯆꯠꯂꯣ ꯑꯥꯗ, ꯃꯤ ꯐꯤꯂꯝꯗꯒꯗꯤ ꯃꯧ ꯑꯣꯏꯗꯣꯔꯤꯗꯨꯅ ꯊꯣꯛꯅꯩꯗꯨꯗꯤ." "ꯑꯁ ꯏꯆꯟ, ꯅꯪ ꯁꯦꯁ ꯌꯥꯝ ꯉꯥꯡꯉꯤꯁꯤ ꯀꯩꯅꯣꯕ? ꯑꯩ ꯇꯜꯂꯦ, ꯅꯪ ꯑꯣꯏꯅ ꯊꯣꯛꯎꯔꯣ ꯍꯥꯏꯕ." ꯔꯤꯌꯥꯅꯥꯅ ꯑꯅꯤꯗꯨꯒꯤ ꯃꯇꯧꯗꯣ ꯁꯨꯝ ꯌꯦꯡꯂꯝꯕꯗꯒꯤ ꯄꯨꯛ ꯍꯧꯒꯠꯂꯛꯂꯒ, "ꯌꯥꯔꯦꯁꯦ, ꯑꯩ ꯑꯣꯏꯅ ꯊꯣꯛꯎꯔꯒꯦ, ꯂꯦꯞꯄꯨ ꯅꯣꯏ ꯑꯅꯤ, ꯃꯤ ꯑꯣꯏꯔꯣꯏꯍꯦ." ꯑꯁꯤ ꯍꯥꯏꯔꯝꯂꯒ ꯔꯤꯌꯥꯅꯥꯅ ꯑꯣꯏꯅ ꯊꯣꯛꯈ꯭ꯔꯦ꯫ ꯏꯆꯟꯅ, "ꯏꯔꯩ, ꯑꯩ ꯀꯩꯅꯣꯝ ꯍꯪꯒꯦꯅꯦ." "ꯍꯣꯏ." "ꯅꯣꯏ ꯕꯣꯛꯁꯦ ꯉꯁꯤꯗꯤ ꯌꯥꯝ ꯅꯣꯔꯃꯦꯜ ꯇꯥꯅꯒ ꯋꯥ ꯉꯥꯡꯂꯛꯏꯅ, ꯅꯠꯇꯦ, ꯉꯁꯤꯁꯦ ꯀꯩꯗꯧꯈꯤꯕꯒ ꯌꯥꯎꯒꯦꯕ ꯕꯣꯛꯁꯦ?" "ꯈꯪꯗꯦ ꯑꯩꯁꯨ, ꯉꯁꯥꯏ ꯑꯌꯨꯛꯇꯩꯅꯤ ꯑꯕꯣꯛꯅ ꯂꯥꯡꯈꯠꯂꯛꯂꯤꯕ ꯃꯌꯥꯝꯁꯦ, ꯒ꯭ꯌꯥꯟꯒꯁꯦ ꯄꯣꯞ ꯇꯥꯏ, ꯑꯩꯉꯣꯟꯗꯒꯁꯦ ꯀꯤꯌꯨ ꯈꯣꯠꯂꯨ, ꯍꯣꯔꯦꯟ ꯆꯄꯣꯟ ꯊꯣꯛꯂꯛꯀꯅꯨ, ꯃꯤꯅ ꯎꯁꯤꯠꯈꯤꯔꯣꯏ ꯀꯥꯏꯅꯒ ꯌꯥꯝ ꯍꯥꯏꯈꯤꯕꯅꯤ." "ꯑꯗꯨꯕꯨꯗꯤ ꯃꯤ ꯃꯁꯨ ꯅꯨꯄꯤꯅꯤ, ꯌꯦꯡꯕ ꯂꯥꯛꯀꯅꯤꯅ ꯇꯧꯔ ꯂꯩꯔꯝꯅꯤꯗ." ꯏꯔꯩꯗꯣ ꯏꯆꯟꯒꯤ ꯋꯥꯗꯨꯗ ꯅꯨꯡꯉꯥꯏꯇꯕ ꯁꯛꯐꯝꯗ ꯁꯠ ꯑꯣꯟꯈꯤ꯫ ꯏꯆꯟ ꯈꯪꯅꯤꯡꯅ ꯑꯃꯨꯛꯁꯨ ꯍꯪꯂꯛꯂꯤ, "ꯃꯧ ꯍꯥꯏꯕꯁꯦ ꯅꯨꯄꯥꯅ ꯆꯠꯅꯗꯥꯏꯅꯦ, ꯑꯗꯣ ꯃꯣꯏꯒꯤꯗꯤ ꯅꯨꯄꯤ ꯑꯣꯏꯅ ꯂꯥꯛꯏꯁꯤꯅ ꯀꯩꯒꯤꯅꯣ?" "ꯀꯗꯥꯏꯗ ꯅꯨꯄꯥꯅ ꯃꯧ ꯍꯥꯏꯕ ꯆꯠꯅꯔꯒꯦ ꯏꯆꯟ?" "ꯆꯠꯅꯗꯥꯏꯅꯦ? ꯑꯁ ꯈꯪꯗ꯭ꯔꯦꯗ ꯑꯩ꯫ ꯑꯗꯣ ꯄꯦ, ꯅꯪ ꯍꯥꯏꯕ ꯂꯥꯛꯏꯁꯦ ꯗꯥ ꯄꯣꯏꯔꯩꯗꯤ ꯈꯪꯈ꯭ꯔꯕ?" ꯏꯔꯩ ꯅꯨꯡꯉꯥꯏꯇꯅ, "ꯏꯆꯟ, ꯃꯥ ꯍꯌꯦꯡꯗ ꯉꯥꯏꯔꯦ ꯆꯠꯈꯤꯗꯧꯕ. ꯃꯥꯅ ꯆꯠꯈꯤꯕ ꯃꯇꯝꯗ ꯃꯃꯣꯟ ꯆꯠꯈꯤꯕꯗꯣ ꯌꯦꯡꯅꯤꯡꯉꯦ ꯑꯩ. ꯑꯗꯨꯅ ꯑꯩ ꯃꯉꯣꯟꯗ ꯀꯩꯝꯇ ꯍꯥꯏꯗ꯭ꯔꯦ. ꯍꯌꯦꯡ ꯃꯥꯅ ꯗꯦꯜꯂꯤ ꯌꯧꯔꯕ ꯃꯇꯝꯗ ꯇꯞꯅ ꯍꯥꯏꯔꯒꯦ. ꯍꯧꯖꯤꯛ ꯍꯥꯏꯍꯧꯕꯅ ꯐꯔꯣꯏꯗ꯭ꯔꯅꯦ ꯑꯄꯤꯛ ꯅꯪꯕꯣ?" "ꯏꯆꯟ, ꯑꯩꯁꯨ ꯈꯟꯕ ꯌꯥꯕ ꯈꯜꯂꯕ ꯃꯇꯨꯡ ꯃꯁꯤꯅ ꯐꯔꯅꯤꯅ ꯂꯦꯞꯄꯤꯅꯤ." ꯔꯤꯌꯥꯅꯥ ꯑꯣꯏꯅ ꯊꯣꯛꯂꯛꯄꯗꯨꯗ ꯎꯃꯥꯅ, "ꯍꯩꯃꯥ, ꯅꯣꯏꯗꯤ ꯀꯔꯝ ꯀꯥꯟꯗ ꯂꯥꯛꯏꯕ? ꯑꯝꯕꯣꯛꯇꯤ ꯅꯣꯏ ꯂꯥꯛꯄꯒꯗꯣ ꯑꯃꯠꯇ ꯈꯪꯍꯧꯗ꯭ꯔꯦꯗꯅ. ꯑꯇꯣꯟꯗꯤ ꯀꯩꯗꯧꯍꯧꯔꯤ ꯔꯤꯌꯥ?" ꯔꯤꯌꯥꯅꯥꯗꯣ ꯅꯣꯛꯈꯤꯒ ꯇꯧꯗꯨꯅ, "ꯑꯕꯣꯛ, ꯉꯁꯥꯏ ꯏꯃꯥ ꯍꯣꯏ ꯂꯥꯛꯄꯗꯨꯗ ꯑꯩꯈꯣꯏꯁꯨ ꯂꯥꯛꯏ. ꯃꯉꯣꯟꯗ ꯄꯣꯏ ꯐꯝꯕꯗꯨꯗ ꯏꯀꯥꯏꯗꯅ ꯃꯅꯤꯡꯊꯣꯡꯂꯣꯝꯗꯒꯤ ꯆꯪꯉꯛꯏꯅꯤ. ꯑꯇꯣꯟꯒ ꯏꯆꯟꯒꯗꯤ ꯆꯥ ꯂꯣꯜꯍꯧꯔꯤꯌꯦ." "ꯃꯦꯝꯆꯥꯅ, ꯃꯥꯅ ꯀꯅꯥꯅꯣ? ꯃꯧ ꯑꯣꯏꯗꯧꯗꯣꯔꯤꯔꯥ? ꯃꯁꯛ ꯄꯣꯟꯊꯣꯛꯅ ꯅꯨꯡꯁꯤꯔꯤꯅꯦ." "ꯃꯧ ꯑꯣꯏꯗꯧꯔꯤꯗꯨꯗꯤ ꯃꯥ ꯅꯠꯇꯦ, ꯃꯥꯅ ꯃꯃꯥꯟꯅꯕꯤꯅꯤ ꯏꯕꯦꯝꯃ." "ꯍꯩꯃꯥ, ꯃꯃꯥꯟꯅꯕꯤ ꯐꯥꯎꯕ ꯑꯁꯨꯛ ꯌꯥꯝ ꯐꯖꯔꯁꯤꯅꯗꯤ ꯃꯧ ꯑꯣꯏꯗꯣꯏꯗꯨꯗꯤ ꯀꯌꯥꯝ ꯐꯖꯔꯝꯃꯅꯤ." ꯎꯃꯥꯗꯨ ꯅꯣꯛꯂꯗꯨꯅ, "ꯄꯪꯍꯥꯏꯗ ꯍꯥꯏꯕꯤꯔꯦꯗ ꯏꯕꯦꯝꯃꯅ." "ꯄꯪꯍꯥꯏ ꯍꯥꯏꯕ ꯅꯠꯇꯦꯗ ꯏꯃꯥ, ꯑꯁꯦꯡꯕꯅꯤ. ꯍꯣꯔꯦꯟ ꯌꯦꯡꯉꯣꯕ, ꯑꯩꯈꯣꯏꯒꯤ ꯃꯧ ꯑꯣꯏꯗꯣꯏꯗꯣ ꯃꯁꯛ ꯍꯦꯛ ꯐꯖꯔꯝꯗ꯭ꯔꯕ." ꯋꯥꯇꯕꯤꯗꯤ ꯋꯥꯒ ꯉꯥꯡꯗꯦ, ꯅꯣꯛꯐꯦꯠ ꯇꯧꯗꯨꯅ ꯇꯥꯔꯤ ꯃꯈꯣꯏꯅ ꯉꯥꯡꯅꯔꯤꯕ ꯋꯥꯔꯤꯁꯤꯡꯗꯣ꯫ ꯎꯃꯥꯅ, "ꯔꯤꯌꯥ, ꯅꯪ ꯏꯃꯥ ꯍꯣꯏꯅ ꯄꯨꯔꯛꯄ ꯍꯩ ꯔꯥ, ꯑꯊꯨꯝ ꯑꯍꯥꯎꯁꯤꯡꯁꯦ ꯃꯅꯨꯡꯗ ꯄꯨꯁꯤꯜꯂꯨ, ꯑꯗꯨꯒ ꯅꯣꯏ ꯁꯦꯝꯂꯒ ꯄꯨꯊꯣꯛꯃꯤꯟꯅꯔꯛꯂꯣꯀꯣ ꯄꯨꯟꯅ." "ꯍꯣꯏ ꯑꯕꯣꯛ." ꯔꯤꯌꯥꯅꯥ ꯏꯃꯨꯡꯗ ꯑꯃꯨꯛ ꯆꯪꯈ꯭ꯔꯦ꯫ ꯏꯆꯟꯒ ꯏꯔꯩꯒꯅ ꯋꯥꯔꯤ ꯁꯥꯟꯅꯕꯗꯨ ꯇꯥꯔꯒ ꯔꯤꯌꯥꯅꯥꯅ, "ꯀꯩꯅꯣ, ꯁ꯭ꯋꯥꯏꯗ ꯄ꯭ꯔꯦꯝꯒ ꯁꯨꯡꯅ ꯂꯩꯔꯝꯕꯁꯤꯅ ꯑꯃ, ꯉꯥꯏꯍꯥꯛꯇꯪꯅꯤꯅ ꯃꯄꯥꯟꯗ ꯊꯣꯛꯎꯕꯁꯤꯗ. ꯆꯥꯗꯣ ꯍꯩꯔꯣ, ꯄꯨꯟꯅ ꯄꯨꯊꯣꯛꯈ꯭ꯔꯁꯦ ꯑꯩꯈꯣꯏ ꯑꯍꯨꯝ." ꯏꯔꯩ ꯆꯥꯗꯣ ꯍꯩꯅ, "ꯑꯩꯗꯤ ꯆꯥ ꯄꯨꯊꯣꯛꯄ ꯌꯥꯎꯕ ꯇꯜꯂꯦ, ꯅꯣꯏꯅꯤ ꯄꯨꯊꯣꯛꯎꯔꯣ." "ꯀꯔꯤ? ꯔꯤꯌꯥꯅꯥ ꯏꯕꯥꯅꯤꯔꯣ ꯃꯣꯏꯅ ꯃꯧ ꯑꯣꯏꯅꯤꯅ ꯍꯥꯏꯂꯛꯏꯁꯦ?" "ꯑꯩ ꯌꯥꯝ ꯇꯜꯂꯦ ꯏꯆꯟ, ꯑꯩ ꯊꯣꯛꯄꯗꯣ ꯌꯥꯝ ꯇꯜꯂꯦ ꯑꯗꯨꯏꯅꯤ." "ꯑꯗꯨꯗꯤ ꯅꯪ ꯅꯁꯥꯅ ꯂꯨꯍꯣꯡꯕꯁꯦ ꯇꯜꯂꯦ, ꯉꯝꯃꯔꯣꯏꯅ ꯍꯥꯏꯗꯣꯛꯈꯣ ꯌꯥꯗ꯭ꯔꯣ ꯄꯥꯕꯗ?" ꯙꯞ ꯃꯆꯥ ꯑꯃ ꯔꯤꯌꯥꯅꯥꯅꯒ ꯇꯧꯁꯤꯜꯂꯤ꯫ ꯅꯨꯄꯤꯗꯨ ꯔꯤꯌꯥꯅꯥꯒꯤ ꯙꯞ ꯃꯆꯥꯗꯨꯗ ꯋꯥꯈꯜ ꯍꯥꯏꯐꯦꯠ ꯈꯜꯂꯒ ꯍꯥꯏꯔꯛꯂꯤ, "ꯑꯩꯅ ꯂꯨꯍꯣꯡꯕꯁꯦ ꯍꯥꯏꯗꯣꯛꯄ ꯉꯝꯃꯣꯏ. ꯑꯩꯕꯨ ꯄꯤꯛꯂꯤꯉꯩꯗꯒꯤ ꯌꯣꯛꯄꯤꯔꯛꯏꯕ ꯑꯕꯣꯛ ꯄꯥꯕꯕꯨ ꯀꯔꯝꯅ ꯃꯤꯌꯥꯝ ꯃꯥꯡꯗ ꯏꯀꯥꯏ ꯄꯤꯔꯣ ꯈꯨꯡꯒꯟꯒꯅꯤ? ꯃꯗꯨꯒꯤ ꯊꯧꯅꯥꯗꯣ
ꯑꯩꯉꯣꯟꯗ ꯂꯩꯇꯦ ꯔꯤꯌꯥꯅ ꯑꯗꯨꯗꯤ ꯑꯩꯈꯣꯏꯒ ꯄꯨꯟꯅ ꯆꯥꯁꯦ ꯄꯨꯊꯣꯛꯑꯁꯦ ꯃꯄꯥꯟꯗ ꯌꯥꯔꯕ ꯅꯠꯇ꯭ꯔꯣ ꯍꯣꯏ ꯃꯦꯝꯆꯥꯅ ꯑꯩꯈꯣꯏ ꯏꯅꯥꯎꯍꯣꯏꯅ ꯈꯜꯂꯛꯄ ꯃꯧ ꯍꯥꯏꯁꯤꯗꯤꯅꯦ ꯄꯪꯆꯣꯞꯇꯤ ꯆꯣꯞꯄꯔꯣꯏꯗꯕꯅꯤ ꯃꯤꯌꯥꯝꯃꯥꯡꯗ ꯄꯨꯊꯣꯔꯛꯄ ꯃꯇꯝꯗ ꯑꯁ ꯏꯆꯦꯅ ꯄꯪꯊꯥ ꯍꯦꯛ ꯊꯥꯒꯠꯄꯤꯔꯦꯀꯣ ꯑꯩ ꯁꯨꯝ ꯏꯀꯥꯏꯖꯔꯛꯀꯗꯧꯔꯤ ꯊꯣꯏꯕꯤꯅ ꯑꯗꯨꯏ ꯋꯥꯕꯨꯗꯤ ꯕꯣꯔ ꯑꯣꯏꯒꯗꯧꯔꯤꯕ ꯑꯩꯈꯣꯏꯒꯤ ꯑꯉꯥꯡ ꯅꯨꯄꯥ ꯃꯆꯥꯗꯨꯃꯁꯨ ꯄꯪꯅꯣꯞꯇꯤ ꯅꯣꯞꯇ꯭ꯔꯦ ꯀꯩꯅꯣ ꯏꯆꯦ ꯃꯈꯣꯏ ꯃꯔꯤꯃꯛꯇꯣ ꯄꯨꯂꯞ ꯅꯣꯛꯂꯤ ꯅꯨꯄꯤ ꯑꯍꯨꯝꯗꯣ ꯆꯥ ꯄꯨꯊꯣꯛꯇꯨꯅ ꯊꯣꯔꯛꯂꯤ ꯃꯦꯝꯆꯥ ꯏꯔꯩꯗ ꯃꯃꯣꯟ ꯅꯣꯛꯅ ꯍꯥꯏꯐꯦꯠ ꯌꯦꯡꯂꯒ ꯍꯥꯏꯔꯛꯂꯤ ꯃꯁꯝ ꯁꯥꯡꯕꯤ ꯈ꯭ꯋꯥꯏ ꯇꯨꯡꯒꯤ ꯊꯪꯉꯛꯏꯁꯤꯔꯣ ꯏꯃꯧ ꯑꯣꯏꯗꯣꯏꯁꯤꯕꯣ ꯅꯨꯄꯤ ꯑꯍꯨꯝꯗꯨꯗ ꯍꯪꯉꯛꯄꯅꯤ ꯏꯆꯦꯅ ꯃꯥꯅꯦ ꯃꯕꯣꯛ ꯊꯣꯏꯕꯤꯅ ꯐꯖꯩꯅꯦ ꯃꯁꯛꯀꯁꯦ ꯁꯨꯝ ꯃꯨꯟꯅ ꯌꯦꯡꯁꯤꯜꯂꯛꯑꯗꯤ ꯅꯨꯡꯁꯤꯕꯝꯁꯨ ꯌꯥꯎꯔꯤꯅꯦ ꯑꯩꯈꯣꯏ ꯂꯩꯀꯥꯏꯗ ꯃꯥꯒꯨꯝꯅ ꯐꯖꯕ ꯂꯩꯁꯥꯕꯤꯗꯤ ꯑꯝꯇꯕꯨ ꯂꯩꯇꯦꯅ ꯍꯥꯏ ꯌꯥꯏꯅꯦ ꯅꯠꯇ꯭ꯔꯣ ꯏꯆꯦ ꯃꯦꯝꯆꯥꯅ ꯑꯃꯨꯛ ꯑꯗꯨꯅꯤ ꯏꯅꯥꯎ ꯑꯁꯨꯝ ꯍꯔꯥꯎ ꯍꯔꯥꯎ ꯃꯌꯥꯝꯗꯣ ꯋꯥꯔꯤ ꯋꯥꯇꯥꯏ ꯇꯧꯔꯤ ꯄꯨꯡ 10 ꯈꯔ ꯍꯦꯜꯂꯛꯄ ꯑꯗꯨꯋꯥꯏꯗꯨꯗ ꯏꯔꯩꯍꯣꯏꯒꯤ ꯊꯣꯡꯒꯥꯟ ꯈꯔ ꯋꯥꯠꯂꯤꯉꯩꯗꯨꯗ ꯃꯥꯒꯤ ꯕꯨꯂꯦꯠꯇꯨꯗ ꯐꯝꯂꯒ ꯏꯔꯩ ꯊꯣꯛꯂꯛꯄ ꯉꯥꯏꯔꯤ ꯄꯣꯏꯔꯩꯗꯣ ꯏꯔꯩꯅ ꯇꯞꯂꯤ ꯃꯈꯣꯡꯗꯨ ꯊꯥꯡꯗꯨꯅ ꯂꯥꯛꯂꯤꯕꯗꯨ ꯎꯔꯗꯨꯅ ꯄꯣꯏꯔꯩ ꯃꯅꯥꯛ ꯇꯝꯅ ꯕꯨꯂꯦꯠꯇꯨ ꯊꯧꯖꯤꯜꯂꯛꯂꯤ ꯁꯤꯗ ꯀꯣꯏꯕ ꯆꯠꯇꯣꯏꯔꯥ ꯍꯥꯏꯁꯤꯗ ꯁꯤꯗ ꯆꯠꯇꯣꯏꯅꯤ ꯀꯩꯗꯧꯔꯒꯦ ꯍꯥꯏꯁꯦ ꯇꯜꯂꯦꯆꯣ ꯁꯤꯗꯗꯤ ꯇꯥꯍꯧꯗꯧ ꯌꯥꯝ ꯃꯥꯜꯂꯦ ꯑꯩ ꯍꯩ ꯀꯩꯝꯇ ꯇꯧꯔꯣꯏꯍꯦ ꯇꯣꯡꯉꯣ ꯑꯗꯨꯒ ꯈꯪꯅꯤꯁꯦ ꯏꯔꯩ ꯃꯄꯨꯟꯁꯤꯒꯤ ꯑꯍꯥꯟꯕꯅꯤ ꯅꯨꯄꯥꯒꯤ ꯒꯥꯔꯤ ꯃꯅꯤꯡꯗꯒ ꯇꯣꯡꯂꯒ ꯗꯦꯠ ꯆꯠꯄ ꯍꯥꯏꯁꯦ ꯑꯁꯨꯝꯅ ꯕꯨꯂꯦꯠꯀꯤ ꯃꯅꯤꯡꯗꯒ ꯇꯣꯡꯕꯁꯤꯁꯨ ꯃꯥꯒꯤꯗꯤ ꯃꯄꯨꯟꯁꯤꯒꯤ ꯑꯍꯥꯟꯕꯅꯤ ꯏꯔꯩ ꯇꯞꯅ ꯇꯣꯡꯈꯠꯂꯛꯂꯤ ꯊꯧꯔꯒꯦ ꯌꯥꯔꯕꯣ ꯌꯥꯔꯦ ꯄꯣꯏꯔꯩꯗꯨ ꯊꯧꯕ ꯍꯧꯔꯛꯂꯤ ꯈꯤꯇꯪ ꯇꯂꯞ ꯊꯧꯕ ꯍꯧꯔꯛꯄꯒ ꯏꯔꯩ ꯀꯤꯗꯨꯅ ꯄꯣꯏꯔꯩꯒꯤ ꯐꯨꯔꯤꯠ ꯃꯆꯤꯗꯨꯗ ꯀꯟꯅꯒ ꯄꯥꯏꯁꯤꯟꯗꯨꯅ ꯈꯥꯡꯂꯤ ꯄꯣꯏꯔꯩꯁꯨ ꯅꯨꯄꯤ ꯃꯥꯒꯤ ꯃꯇꯧꯗꯨ ꯈꯪꯕꯅ ꯀꯂꯞ ꯊꯧꯔꯝꯕ ꯒꯥꯔꯤꯗꯣ ꯈꯤꯇꯪ ꯇꯞꯊꯅ ꯊꯧꯔꯤ ꯀꯥꯏꯗ ꯀꯣꯏꯔꯨꯁꯦ ꯍꯥꯏꯅꯣ ꯈꯪꯗꯦ ꯑꯗꯨꯗꯤ ꯑꯩꯅ ꯄꯨꯅꯤꯡꯕ ꯃꯐꯝ ꯑꯃꯗ ꯑꯗꯨꯝ ꯄꯨꯔꯒꯦ ꯌꯥꯔꯕꯣ ꯍꯣꯏ ꯑꯗꯣ ꯌꯥꯝꯗꯤ ꯊꯦꯡꯉꯣꯏꯁꯦ ꯑꯩ ꯑꯕꯣꯛꯇ ꯏꯆꯟ ꯍꯣꯏꯒ ꯕꯖꯥꯔ ꯆꯠꯂꯨꯒꯦꯅ ꯍꯥꯏꯔꯝꯃꯦꯕ ꯍꯣꯏ ꯑꯗꯣ ꯑꯩꯈꯣꯏ ꯀꯣꯂꯦꯖꯇ ꯍꯥꯏꯐꯦꯠ ꯆꯪꯉꯨꯁꯦ ꯏꯃꯥꯟꯅꯕ ꯑꯃꯗ ꯑꯩꯒꯤ ꯁꯥꯔꯇꯤꯐꯤꯀꯦꯠ ꯀꯩꯀꯥꯗꯣ ꯈꯔ ꯂꯧꯕꯤꯔꯝꯃꯣꯅ ꯍꯥꯏꯔꯝꯕꯅꯦ ꯑꯗꯨꯒ ꯁꯤꯡꯖꯨ ꯑꯍꯥꯎꯕ ꯑꯃ ꯄꯤꯖꯔꯒ ꯕꯖꯥꯔ ꯆꯪꯉꯁꯦ ꯌꯥꯔꯕꯣ ꯁꯤꯡꯖꯨ ꯈꯤꯇꯪ ꯆꯥꯔꯒ ꯍꯜꯂꯛꯑꯁꯦ ꯀꯣꯏꯕ ꯆꯠꯇꯣꯏꯅꯤꯅ ꯏꯆꯝ ꯆꯝꯅ ꯍꯥꯏꯔꯛꯄꯅꯤ ꯅꯨꯄꯤꯗꯣ ꯀꯔꯤꯃꯇ ꯈꯟꯊꯔꯨꯕ ꯇꯧꯗꯨꯅ ꯄꯣꯏꯔꯩꯗꯨ ꯅꯣꯛꯂꯗꯨꯅ ꯁꯤꯡꯖꯨ ꯆꯥꯕ ꯂꯣꯏꯔꯒ ꯕꯖꯥꯔ ꯁꯤꯟꯕ ꯊꯨꯡꯅ ꯀꯣꯏꯊꯣꯛꯎꯔꯁꯤ ꯉꯁꯤꯗꯤ ꯑꯩꯅ ꯚꯦꯀꯦꯁꯟ ꯊꯣꯛꯂꯛꯄ ꯀꯥꯟꯗ ꯑꯃꯨꯛ ꯐꯖꯕ ꯃꯐꯝ ꯈꯜꯂꯒ ꯆꯠꯂꯁꯤ ꯀꯣꯏꯕꯗꯣ ꯍꯣꯏ ꯃꯈꯣꯏ ꯑꯅꯤꯅ ꯂꯝꯕꯤꯗ ꯒꯥꯔꯤ ꯊꯧꯗꯨꯅ ꯆꯠꯈꯤꯕꯗꯣ ꯉꯁꯤꯗꯤ ꯇꯟꯖꯥ ꯆꯥꯔꯨꯕ ꯍꯥꯏꯒꯗ꯭ꯔꯥ ꯇꯟꯖꯥ ꯆꯥꯗꯕ ꯍꯥꯏꯒꯗ꯭ꯔꯥ ꯄꯣꯏꯔꯩꯒꯤ ꯃꯃꯥꯒ ꯃꯄꯥꯒꯅ ꯊꯕꯛ ꯑꯃ ꯆꯠꯂꯨꯔꯒ ꯍꯜꯂꯛꯄꯗ ꯎꯈꯤꯔꯝꯃꯤ ꯈꯝꯕꯗꯨ ꯁꯥꯎꯅ ꯑꯣ ꯉꯁꯤꯗꯤ ꯃꯁꯛ ꯈꯪꯂꯦꯗꯅ ꯑꯩꯅ ꯃꯇꯝ ꯀꯨꯏꯅꯗꯒꯤ ꯆꯤꯡꯅꯗꯨꯅ ꯂꯥꯛꯄ ꯃꯤꯁꯛ ꯑꯗꯨꯗꯤ ꯍꯦꯃꯥꯁꯨ ꯃꯥꯒꯤ ꯅꯨꯄꯥꯅ ꯁꯥꯎꯔꯤꯕꯗꯣ ꯊꯦꯝꯖꯤꯟꯒꯗ꯭ꯔꯥ ꯍꯥꯏꯔꯒ ꯃꯥꯅ ꯑꯣꯏꯅ ꯏꯅꯣꯠ ꯍꯥꯞꯆꯤꯜꯂꯤ ꯑꯩꯗꯤ ꯆꯤꯡꯅꯕꯁꯦ ꯀꯨꯏꯖꯔꯕꯅꯤ ꯃꯣꯏ ꯄꯥꯕꯨꯡ ꯃꯁꯤ ꯅꯨꯄꯤ ꯃꯆꯥꯁꯦ ꯑꯣꯏꯔꯝꯒꯅꯤ ꯍꯥꯏꯅ ꯄꯥꯝꯁꯨ ꯑꯣꯟꯊꯣꯛꯅ ꯄꯥꯝꯈ꯭ꯔꯤꯗꯀꯣ ꯂꯥꯏꯔ ꯆꯨꯗꯅꯕꯤ ꯃꯥꯅ ꯑꯩꯒꯤ ꯏꯆꯥꯇꯣꯝꯄꯣꯛꯁꯦ ꯐꯩ ꯈꯪꯅꯤꯕ ꯃꯥ ꯍꯌꯦꯡ ꯉꯥꯟꯕ ꯆꯠꯈꯤꯁꯅꯨ ꯃꯌꯨꯝ ꯆꯠꯂꯒ ꯊꯤꯛ ꯇꯧꯔꯨꯒꯦ ꯑꯩ ꯍꯦꯃꯥꯃꯗꯤ ꯈꯪꯍꯟꯒꯦꯗꯣ ꯊꯤꯛ ꯅꯦꯝꯕ ꯃꯤꯅ ꯀꯩꯗꯧꯅꯨꯡꯗ ꯅꯨꯡꯗꯣꯡꯊꯛꯇ ꯊꯣꯛꯂꯤꯕ ꯊꯥꯖꯃꯥꯕꯨ ꯃꯈꯨꯠꯅ ꯂꯥꯝꯕ ꯐꯪꯂꯣꯏ ꯂꯥꯏꯔꯕꯗꯤ ꯂꯥꯏꯔꯕ ꯃꯈꯣꯏꯒ ꯁꯪꯒ ꯇꯧꯒꯗꯕꯅꯤ ꯑꯗꯨꯒ ꯏꯅꯥꯛ ꯈꯨꯟꯕꯁꯤꯡꯅ ꯃꯈꯣꯏꯒ ꯆꯥꯟꯅꯕ ꯏꯃꯨꯡꯒ ꯁꯪꯒ ꯇꯧꯕ ꯇꯥꯕꯅꯤ ꯍꯌꯦꯡꯃꯛ ꯆꯠꯂꯨꯒ ꯍꯥꯏꯔꯨꯁꯨ ꯑꯩꯒꯤ ꯏꯃꯨꯡꯒꯤ ꯃꯧ ꯑꯣꯏꯕꯗ ꯃꯥ ꯃꯇꯤꯛ ꯆꯥꯗꯦ ꯍꯥꯏꯅ ꯍꯥꯏꯗꯧꯔꯤꯕꯅꯤ ꯃꯥꯒꯨꯝꯕꯤ ꯂꯩꯈꯣꯝ ꯂꯩꯅꯥꯡ ꯃꯔꯛꯇ ꯆꯥꯎꯔꯛꯄꯤ ꯃꯥꯒꯨꯝꯕꯅꯁꯨ ꯁꯦꯟꯖꯥꯎ ꯄꯥꯏꯕ ꯏꯃꯨꯡ ꯑꯃꯒꯤ ꯃꯧ ꯑꯣꯏꯒꯅꯤ ꯍꯥꯏꯅꯒ ꯃꯪꯖꯕꯒꯁꯨ ꯁꯥꯔꯤ ꯔꯣꯖꯤ ꯊꯥꯏꯅ ꯄꯨꯅꯤꯜ ꯃꯈꯣꯏ ꯑꯅꯤꯅ ꯍꯦꯛ ꯈꯪꯅꯔꯛꯄꯗꯒꯤ ꯀꯥꯞꯃꯤꯟꯅꯈꯤꯕ ꯐꯣꯇꯣ ꯑꯃꯗꯤ ꯄꯨꯅꯤꯜꯅ ꯄꯤꯔꯛꯈꯤꯕ ꯒꯤꯐꯁꯤꯡ ꯑꯗꯣ ꯑꯃꯃꯝꯇ ꯁꯨꯃꯥꯡꯒꯤ ꯐ꯭ꯂꯣꯔ ꯇꯧꯔꯤꯗꯨꯗ ꯅꯥꯀꯟꯗ ꯃꯩ ꯊꯥꯔꯤ ꯆꯥꯛꯂꯤ ꯃꯔꯤ ꯊꯣꯛꯅ ꯍꯥꯏꯅ ꯍꯨꯝꯅ ꯃꯅꯤꯡ ꯇꯝꯅ ꯑꯍꯥꯡꯕꯗꯨꯗ ꯃꯩ ꯊꯥꯕ ꯄꯨꯝꯂꯣꯏ ꯂꯣꯏꯔꯗꯨꯅ ꯏꯃꯨꯡ ꯆꯪꯂꯛꯂꯦ ꯑꯃꯨꯛ ꯔꯣꯖꯤꯗꯣ ꯀꯤꯆꯟꯗ ꯏꯁꯤꯡ ꯊꯛꯀꯦ ꯈꯟꯗꯨꯅ ꯆꯪꯂꯛꯄꯅꯤ ꯇꯥꯔꯛꯏ ꯀꯤꯆꯟꯗ ꯃꯄꯥꯒ ꯃꯅꯤꯒꯅ ꯁꯥꯟꯅꯔꯤꯕ ꯋꯥꯔꯤꯗꯣ ꯊꯣꯡꯖꯤꯟ ꯄꯥꯟꯗꯨꯗ ꯊꯩꯖꯤꯟꯗꯨꯅ ꯇꯥꯔꯤ ꯃꯄꯥꯒ ꯃꯅꯤꯒꯅ ꯁꯥꯟꯅꯔꯤꯕ ꯋꯥꯔꯤꯗꯣ ꯅꯪꯅ ꯄꯩꯁꯥ ꯀꯌꯥ ꯄꯤꯌꯨꯅ ꯍꯥꯏꯈꯤꯒꯦ ꯃꯣꯏꯗ ꯀꯦꯕꯤꯅ ꯇꯥꯃꯣ ꯂꯥꯛ 3 ꯄꯤꯌꯨꯅꯗꯤ ꯍꯥꯏꯈꯤꯕꯅꯤ ꯀꯔꯤꯒꯤ ꯅꯪꯗꯤ ꯂꯥꯛ 3ꯗꯨ ꯄꯤꯌꯨꯅ ꯍꯥꯏꯈ꯭ꯔꯤꯅꯣ ꯅꯃꯧ ꯅꯨꯄꯤꯅ ꯇꯥꯔꯗꯤꯅꯦ ꯁꯥ ꯂꯥꯟ ꯊꯣꯛꯅꯕ ꯇꯥꯔꯦꯅꯦ ꯅꯪꯕꯣ ꯁꯤ ꯐꯥꯎꯕ ꯌꯥꯝꯃꯟꯗ꯭ꯔꯕꯅꯤꯗ ꯇꯥꯃꯣ ꯀꯔꯤꯒꯤ ꯃꯥꯗꯤ ꯂꯥꯛ 3 ꯂꯧꯏ ꯅꯨꯄꯥ ꯃꯌꯨꯝꯗꯒꯤ ꯍꯥꯏꯕꯗ ꯁꯥꯎꯗꯧꯔꯤꯕ ꯅꯠꯇꯦ ꯁꯦꯜꯁꯤꯡ ꯑꯗꯨꯕꯨ ꯑꯩꯈꯣꯏꯅ ꯏꯔꯅꯥꯏ ꯁꯤꯖꯤꯟꯅꯗꯧꯕꯁꯨ ꯅꯠꯇꯕꯗꯨꯕ ꯅꯃꯧ ꯅꯨꯄꯤꯅꯗꯤ ꯅꯨꯄꯥ ꯃꯌꯨꯝꯗꯒꯤꯅꯦ ꯁꯦꯜ ꯂꯧꯒꯅꯨ ꯃꯥꯅ ꯕꯦꯡꯛꯇ ꯇꯨꯡꯁꯤꯟꯗꯨꯅ ꯌꯥꯎꯔꯤꯕ ꯄꯩꯁꯥ ꯈꯔꯗꯨꯅ ꯀꯣꯟꯅꯅꯕ ꯑꯎꯟꯄꯣꯠꯇꯣ ꯂꯩꯁꯦꯅ ꯍꯥꯏꯕꯅꯤ
ꯑꯗꯨꯗꯅꯤꯅꯦ ꯀꯦꯕꯤ ꯅꯪꯕꯣ ꯅꯠꯇꯦꯗ ꯑꯉꯥꯡ ꯃꯥꯅ ꯍꯥꯏꯔꯒ ꯇꯥꯃꯣꯅ ꯍꯦꯛꯇ ꯌꯥꯊꯣꯛꯏꯕ ꯃꯤꯒꯤꯗꯤ ꯏꯃꯨꯡꯗꯣ ꯈꯨꯀꯟ ꯄꯥꯡꯒꯟꯕ ꯑꯣꯏꯕꯅꯤꯅ ꯃꯤꯃꯥꯡꯗ ꯆꯣꯞꯄ ꯌꯥꯗꯦ ꯀꯔꯤꯒꯨꯝꯕ ꯑꯩꯈꯣꯏꯅ ꯇꯖꯣꯞ ꯍꯦꯛ ꯂꯨꯍꯣꯡꯕꯁꯦ ꯇꯧꯔꯨꯔꯕꯗꯤ ꯃꯈꯣꯏꯅ ꯎꯁꯤꯠꯈꯤꯔꯣꯏꯗꯣꯏꯅꯦ ꯑꯩꯈꯣꯏꯁꯦ ꯇꯥꯃꯣ ꯌꯥꯝ ꯊꯤꯅ ꯈꯟꯈꯤꯗꯣꯏꯅꯦ ꯍꯟꯊꯅ ꯑꯗꯨꯅ ꯑꯉꯥꯡ ꯃꯥꯅ ꯉꯥꯡꯕ ꯋꯥꯗꯣ ꯇꯥꯃꯣꯅ ꯑꯌꯥꯝꯕ ꯄꯤꯕꯤꯔꯨꯅꯨ ꯈꯪꯗ꯭ꯔꯦꯗ ꯀꯦꯕꯤ ꯑꯩꯅ ꯉꯝꯃꯤ ꯍꯥꯏꯗꯨꯅꯁꯨ ꯄꯪꯇꯧ ꯇꯧꯕꯗ ꯅꯕꯨꯡꯁꯨ ꯅꯨꯡꯉꯥꯏꯔꯛꯇ꯭ꯔꯤꯕꯅꯤꯅꯦ ꯍꯩ ꯍꯌꯦꯡꯇ ꯉꯥꯏꯔꯦ ꯏꯆꯥꯁꯤꯅ ꯌꯨꯝꯁꯦ ꯊꯥꯗꯣꯛꯇꯨꯅ ꯆꯠꯈꯤꯗꯧꯕꯗꯣ ꯍꯥ ꯃꯃꯥꯗꯣ ꯂꯩꯔꯝꯕ ꯑꯣꯏꯔꯝꯃꯗꯤ ꯐꯒꯗꯕ ꯑꯗꯨꯃꯛꯁꯨ ꯅꯠꯇꯕꯅꯤꯅ ꯍꯧꯖꯤꯛ ꯈꯔ ꯊꯤꯅ ꯉꯥꯡꯂꯨꯕꯗ ꯐꯠꯇꯅꯨꯡꯗ ꯊꯣꯛꯂꯕꯗꯤ ꯈꯟꯕꯗ ꯑꯩ ꯀꯔꯤꯁꯨ ꯍꯥꯏꯔꯨꯗ꯭ꯔꯦꯅꯦ ꯍꯤ ꯃꯉꯣꯟꯗ ꯇꯥꯃꯣ ꯀꯔꯤꯅꯣ ꯍꯧꯖꯤꯛꯇ ꯅꯧꯊꯔꯛꯏꯁꯤꯕꯣ ꯑꯗꯨꯒꯤ ꯃꯇꯝ ꯅꯠꯇ꯭ꯔꯦꯀꯣ ꯍꯧꯖꯤꯛ ꯐꯔꯦꯁꯦ ꯅꯪꯅ ꯐꯅꯕ ꯁꯤꯜꯂꯨ ꯑꯎꯟꯄꯣꯠ ꯂꯩꯊꯣꯛ-ꯂꯩꯁꯤꯟꯗꯨꯁꯨ ꯅꯪꯒ ꯑꯉꯥꯡꯁꯤꯡꯁꯤꯒ ꯇꯥꯟꯅꯔꯒ ꯑꯗꯨꯝ ꯁꯤꯜꯂꯣꯀꯣ ꯍꯣꯏ ꯇꯥꯃꯣ ꯀꯣꯏꯔꯦꯡꯁꯨ ꯀꯤꯆꯟꯗꯒꯤ ꯊꯣꯔꯛꯂꯒ ꯃꯥꯒꯤ ꯀꯥꯗ ꯆꯪꯈ꯭ꯔꯦ ꯔꯣꯖꯤ ꯃꯄꯥꯅ ꯀꯥꯗ ꯆꯪꯈꯤꯕꯗꯣ ꯌꯦꯡꯗꯨꯅ ꯂꯩꯍꯧꯔꯦ ꯀꯣꯏꯔꯦꯡ ꯃꯥꯒꯤ ꯀꯥ ꯍꯦꯛ ꯌꯧꯕꯒ ꯋꯥꯜꯗ ꯊꯦꯠꯇꯨꯅ ꯊꯝꯂꯤꯕ ꯃꯥꯒꯤ ꯅꯨꯄꯤꯒꯤ ꯐꯣꯇꯣꯗꯨꯗ ꯌꯦꯡꯂꯗꯨꯅ ꯍꯥꯏꯔꯛꯂꯦ ꯃꯃꯥ ꯉꯁꯤꯗꯤ ꯅꯪ ꯑꯩꯒꯤ ꯃꯇ ꯄꯣꯛꯆꯕꯤ ꯏꯆꯥꯁꯤ ꯉꯁꯤꯗꯤ ꯃꯥꯒꯤ ꯃꯌꯨꯝ ꯑꯁꯦꯡꯕꯗ ꯆꯠꯄꯒꯤ ꯃꯇꯝ ꯑꯗꯨ ꯌꯧꯔꯛꯂ ꯃꯥꯜꯂꯤꯅꯦ ꯆꯥꯎꯔꯕ ꯌꯨꯝꯁꯤꯗ ꯏꯊꯟꯇ ꯂꯩꯍꯧꯗꯣꯔꯦ ꯈꯟꯕꯗ ꯅꯨꯡꯒꯨꯝ ꯀꯜꯂꯝꯕ ꯑꯩꯒꯤ ꯊꯃꯣꯏ ꯑꯁꯤ ꯉꯁꯤꯗꯤ ꯃꯩ ꯆꯠꯂꯛꯂꯦ ꯀꯩꯗꯧꯔꯦ ꯈꯨꯝꯂꯛꯇ꯭ꯔꯕꯗꯤ ꯅꯪꯁꯨ ꯑꯩꯕꯨ ꯋꯥꯔꯧꯔꯕ꯭ꯔꯣ ꯅꯆꯥꯕꯨ ꯑꯩꯅ ꯑꯋꯥꯕ ꯌꯥꯝꯅ ꯄꯤꯔꯦ ꯍꯥꯏꯗꯨꯅ ꯋꯥꯔꯧꯁꯅꯨ ꯅꯪꯅꯁꯨ ꯏꯆꯥꯅꯁꯨ ꯑꯩꯅ ꯐꯠꯇꯕ ꯃꯄꯥ ꯑꯃ ꯑꯣꯏꯔꯨꯕꯅꯤꯅ ꯑꯩꯒꯤ ꯑꯄꯥꯝꯕ ꯈꯛꯇꯃꯛ ꯇꯧꯒꯗꯕꯅꯤ ꯍꯥꯏꯕ ꯑꯩꯒꯤ ꯄꯤꯛꯂꯕ ꯋꯥꯈꯜꯁꯤꯅ ꯉꯁꯤꯗꯤ ꯏꯆꯥꯅ ꯆꯠꯈꯤꯗꯧꯕ ꯃꯇꯝ ꯀꯨꯏꯔꯛꯇ꯭ꯔꯕ ꯑꯁꯤꯗ ꯂꯥꯜꯂꯦ ꯍꯥꯏꯕ ꯐꯥꯎꯕ ꯍꯥꯏꯖꯕ ꯉꯝꯖꯗ ꯊꯧꯅꯥ ꯄꯨꯝꯕꯗꯣ ꯑꯩꯉꯣꯟꯗꯒꯤ ꯂꯣꯏꯅ ꯐꯨꯛꯇꯨꯅ ꯄꯨꯈ꯭ꯔꯦ ꯔꯣꯖꯤ ꯀꯤꯆꯟꯗꯒꯤ ꯏꯁꯤꯡ ꯊꯛꯂꯛꯇꯕꯤ ꯃꯥꯒꯤ ꯀꯥꯗ ꯀꯥꯈꯠꯂꯛꯂꯤ ꯃꯥꯅ ꯀꯥꯈꯠꯂꯛꯄ ꯃꯇꯝꯗꯗꯤ ꯃꯥꯒꯤ ꯐꯣꯟꯗꯣ ꯀꯣꯜ ꯂꯥꯛꯇꯨꯅ ꯂꯩꯔꯝꯃꯤ ꯄ꯭ꯔꯞ ꯆꯪꯁꯤꯟꯗꯨꯅ ꯄꯥꯏꯒꯦ ꯍꯦꯛ ꯇꯧꯕꯒ ꯇꯠꯈꯤꯕꯅ ꯍꯥꯜꯂꯤ ꯀꯣꯜꯗꯨꯃꯁꯨ ꯍꯅꯥꯅꯤꯅꯦ ꯀꯩꯗꯧꯔꯖꯥꯠꯅꯣ ꯑꯁꯤ ꯍꯥꯏꯗꯨꯅ ꯀꯣꯜ ꯕꯦꯛ ꯑꯃꯨꯛ ꯇꯧꯁꯤꯜꯂꯤ ꯍꯅꯥꯅ ꯍꯜꯂꯣ ꯍꯜꯂꯣ ꯅꯪ ꯀꯗꯥꯏ ꯆꯠꯂꯨꯒꯦ ꯐꯣꯟꯒ ꯑꯝꯇ ꯄꯥꯏꯔꯛꯇ꯭ꯔꯤꯗꯨꯅ ꯑꯩꯗꯣ ꯃꯈꯥꯗ ꯀꯨꯝꯃꯨꯕ ꯑꯗꯨꯗ ꯑꯣꯛꯄ ꯅꯪꯍꯧꯗꯕꯅꯦ ꯁꯥꯎꯟꯗꯤꯌꯦ ꯑꯗꯣ ꯅꯪ ꯄꯥꯎ ꯑꯃ ꯇꯥꯔꯕꯣ ꯀꯩ ꯄꯥꯎꯅꯣ ꯍꯥꯏꯁꯦ ꯇꯥꯗꯦꯅ ꯄꯨꯅꯤꯜꯒꯤ ꯋꯥꯅꯤ ꯍꯥꯏꯁꯦ ꯅꯪ ꯑꯁꯦꯡꯕꯩ ꯇꯥꯗ꯭ꯔꯤꯕꯣ ꯍꯧꯖꯤꯛ ꯔꯣꯖꯤ ꯁꯣꯔ ꯃꯁꯥꯡ ꯅꯣꯟꯊꯔꯛꯂꯒ ꯍꯅꯥ ꯃꯥꯒꯤ ꯋꯥ ꯑꯣꯏꯔꯗꯤ ꯇꯥꯗꯕꯅꯗꯨ ꯐꯔꯦꯗ ꯇꯥꯅꯤꯡꯕꯁꯨ ꯄꯣꯛꯇ꯭ꯔꯤꯗ ꯀꯔꯤꯕꯨ ꯀꯥꯟꯅꯔꯨꯅꯤ ꯍꯧꯖꯤꯛ ꯃꯥꯒꯤ ꯃꯄꯥꯎ ꯇꯥꯔꯒ ꯍꯦꯟꯅ ꯃꯩꯆꯥꯛ ꯍꯥꯞꯅꯕꯅꯤ ꯍꯣꯏ ꯅꯪꯅ ꯍꯥꯏꯔꯤꯗꯨꯃꯁꯨ ꯆꯨꯝꯕ ꯑꯗꯣ ꯄꯨꯅꯤꯜꯁꯨ ꯂꯨꯍꯣꯡꯗꯧꯔ ꯃꯥꯜꯂꯦ ꯍꯥ ꯃꯥꯒ ꯂꯨꯍꯣꯡꯗꯧꯔꯤꯕ ꯃꯤꯁꯛꯇꯨꯗꯤ ꯅꯪ ꯃꯁꯛ ꯈꯪꯕ꯭ꯔꯣ ꯍꯅꯥ ꯑꯩꯁꯨ ꯃꯁꯛꯇꯤ ꯈꯪꯗꯦ ꯃꯥꯒ ꯂꯨꯍꯣꯡꯗꯧꯔꯤꯕ ꯅꯨꯄꯤꯗꯨꯗꯤ ꯄꯨꯅꯤꯜ ꯍꯣꯏ ꯄꯥꯕꯨꯡꯒꯤ ꯄꯤꯛꯂꯤꯉꯩꯗꯒꯤ ꯇꯤꯟꯅꯔꯛꯄ ꯃꯔꯨꯞ ꯑꯃ ꯃꯣꯏꯔꯥꯡꯗ ꯂꯩ ꯃꯥꯜꯂꯦ ꯑꯗꯨꯗꯨꯒꯤ ꯃꯆꯥꯅꯨꯄꯤꯅꯦꯅ ꯍꯥꯏꯒꯨꯝꯁꯨ ꯇꯧꯏ ꯐꯔꯤꯗ ꯃꯥꯁꯨ ꯂꯨꯍꯣꯡꯂꯣꯁꯅꯨ ꯑꯗꯣ ꯍꯅꯥ ꯑꯩꯗꯤ ꯃꯥꯅ ꯂꯥꯟꯅ ꯑꯗꯨꯝ ꯂꯧꯗꯨꯅ ꯆꯠꯈ꯭ꯔꯅꯤꯀꯣ ꯑꯍꯦꯟꯕ ꯄꯥꯝꯕꯤ ꯃꯁꯥꯒꯤꯗ ꯑꯣꯏꯖꯕ ꯊꯤꯕꯤꯅꯦꯁꯨ ꯈꯜꯂꯝꯒꯅꯤ ꯃꯥꯅ ꯍꯤꯡꯂꯤ ꯃꯈꯩꯗꯤ ꯑꯩꯁꯦ ꯊꯤꯅ ꯑꯗꯨꯝ ꯈꯜꯂꯅꯤꯀꯣ ꯍꯅꯥ ꯔꯥꯖꯤꯌꯥ ꯌꯥꯝ ꯍꯦꯟꯖꯤꯟꯅꯁꯨ ꯈꯜꯂꯨꯔꯅꯨ ꯏꯁꯣꯔ ꯃꯥꯅ ꯁꯥꯟꯅꯕ ꯂꯤꯅꯥꯅꯤ ꯑꯩꯈꯣꯏꯅ ꯀꯔꯤ ꯈꯪꯂꯨꯅꯤ ꯃꯥꯁꯨ ꯃꯥꯒꯤ ꯑꯐꯕ ꯂꯝꯕꯤ ꯑꯃꯗ ꯆꯠꯈ꯭ꯔꯁꯅꯨ ꯅꯪꯁꯨ ꯅꯪꯒꯤ ꯆꯠꯀꯗꯧꯔꯤꯕ ꯂꯝꯕꯤꯁꯤꯗꯅꯦ ꯐꯣꯀꯁ ꯇꯧꯔꯣ ꯃꯁꯤ ꯍꯥꯏꯕ ꯅꯠꯇꯅ ꯑꯩꯈꯣꯏꯅ ꯀꯔꯤꯕꯨ ꯍꯥꯏꯔꯨꯅꯤ ꯑꯗꯣ ꯅꯨꯄꯤꯗꯣ ꯀꯔꯤ ꯊꯕꯛ ꯇꯧꯏ ꯍꯥꯏꯒꯦ ꯇꯥ ꯆꯥꯎꯕꯅ ꯍꯥꯏꯔꯛꯄꯗꯗꯤ ꯅꯨꯄꯤꯗꯣ ꯄꯨꯅꯤꯜꯒ ꯌꯦꯡꯅꯕꯗꯗꯤ ꯈꯔ ꯑꯉꯥꯡ ꯑꯣꯏ ꯃꯥꯜꯂꯦ ꯊꯕꯛ ꯏꯪꯈꯥꯡꯗꯤ ꯇꯧꯗ꯭ꯔꯤ ꯍꯟꯗꯛ ꯒ꯭ꯔꯦꯖꯨꯑꯦꯁꯟ ꯂꯣꯏꯁꯤꯟꯕ ꯑꯣꯏꯔ ꯃꯥꯜꯂꯦ ꯑꯗꯨꯗꯤ ꯌꯥꯝ ꯑꯉꯥꯡꯅꯤꯅꯦ ꯑꯩꯁꯨ ꯄꯥꯎꯁꯦ ꯅꯪꯉꯣꯟꯗ ꯈꯪꯍꯟꯅꯤꯡꯗꯅ ꯀꯣꯜ ꯇꯧꯔꯛꯄꯅꯤ ꯑꯗꯨꯗꯤ ꯊꯝꯃꯒꯦꯀꯣ ꯑꯃ ꯍꯌꯦꯡ ꯉꯟꯇꯥꯅ ꯍꯦꯟꯊꯣꯏꯕꯥꯅꯤ ꯂꯥꯛꯑꯒꯦ ꯍꯣꯏ ꯊꯝꯃꯣ ꯕꯥꯔꯣ ꯇꯥꯔꯝꯗꯥꯏ ꯑꯗꯨꯋꯥꯏꯗꯨꯗ ꯄꯣꯏꯔꯩ ꯑꯃꯗꯤ ꯏꯔꯩꯁꯨ ꯗꯤ ꯑꯦꯝ ꯀꯣꯂꯦꯖ ꯀꯦꯝꯄꯁ ꯌꯧꯔꯛꯂꯤ ꯄꯣꯏꯔꯩ ꯗꯤ ꯑꯦꯝ ꯀꯣꯂꯦꯖ ꯑꯣꯐ ꯀꯃꯔꯁꯀꯤ ꯒꯦꯠ ꯃꯃꯥꯡꯗꯨꯗ ꯃꯥꯒꯤ ꯕꯨꯂꯦꯠꯇꯨ ꯈꯥꯝꯂꯤ ꯏꯔꯩꯁꯨ ꯅꯨꯄꯥ ꯃꯥꯅ ꯒꯥꯔꯤ ꯈꯥꯝꯂꯕꯗꯨꯗꯗꯤ ꯇꯞꯅ ꯀꯨꯝꯊꯔꯛꯂꯤ ꯀꯩꯅꯣꯗ ꯗꯥꯗꯤ ꯑꯥꯔꯠꯁ ꯂꯧꯋꯦ ꯍꯥꯏꯗꯥꯏꯅꯦ ꯃꯤꯒꯤ ꯀꯃꯔꯁꯀꯤ ꯒꯦꯠ ꯃꯃꯥꯡꯁꯤꯗ ꯑꯣꯏꯅ ꯒꯥꯔꯤ ꯈꯥꯝꯃꯤꯅ ꯀꯩꯒꯤ ꯑꯩꯅ ꯍꯥꯏꯍꯧꯕ ꯀꯥꯎꯕꯩꯅꯦ ꯀꯃꯔꯁꯇ ꯏꯃꯥꯟꯅꯕꯤꯒꯤ ꯃꯅꯥꯎꯅꯨꯄꯥ ꯑꯃ ꯇꯝꯃꯤ ꯃꯉꯣꯟꯗꯒꯤ ꯁꯥꯔꯇꯤꯐꯤꯀꯦꯠ ꯆꯦ ꯆꯥꯡꯁꯤꯡꯗꯣ ꯄꯤꯔꯛꯑꯒꯦꯅ ꯍꯥꯏꯔꯛꯄꯅꯤ ꯑꯗꯨꯏꯅꯤ ꯑꯣ ꯑꯗꯣ ꯗꯥ ꯑꯩ ꯁꯤꯗ ꯁꯨꯝ ꯂꯩꯔꯝꯃꯒꯦ ꯗꯗꯥ ꯑꯗꯨꯝ ꯆꯪꯉꯨꯔ ꯂꯧꯔꯨꯔꯣ ꯆꯪꯉꯨꯁꯦ ꯅꯪꯁꯨ ꯁꯤꯗ ꯅꯇꯣꯝꯗ ꯂꯩꯍꯧꯕꯗꯣ ꯑꯩ ꯅꯨꯡꯉꯥꯏꯇꯦ ꯑꯁ ꯀꯩꯝꯇ ꯇꯧꯔꯣꯏꯕ ꯑꯩ ꯁꯤꯗ ꯁꯨꯝ ꯂꯩꯔꯝꯃꯒꯦ ꯄꯥꯈꯠꯀꯅꯨ ꯁꯠ ꯆꯪꯉꯒ ꯂꯧꯔꯨꯔꯣ ꯗꯗꯥ ꯍꯣꯏ ꯑꯗꯨꯗꯤ ꯅꯪ ꯂꯦꯡꯗꯅ ꯂꯩꯔꯝꯃꯨꯀꯣ ꯁꯤꯗ ꯑꯗꯨꯝ ꯂꯩꯔꯝꯃꯨ ꯀꯨꯏꯔꯣꯏ ꯑꯩ ꯂꯩꯔꯝꯒꯦ ꯄꯣꯏꯔꯩ ꯂꯝꯕꯤꯗꯨ ꯂꯥꯟꯊꯣꯛꯂꯒ ꯆꯪꯈ꯭ꯔꯦ
Irei campus manungduda pareng hauriba upambising adoge ningthibasing ado sum yengduna leihorami. Mana sum yengningai tanjaduda magi mamangda khamliba karduna maning halakpada mangona thengjilakle. Ayoma sire. Poirei shuket maya yorpaduda irei nutukibada ubada bakana chensalakle. Sokre. Irei makhongduda naladuna. Sokti. Ado khongselai thekraba khangdi. Yamnai. Karduda tongliba misak aduso khangdi khangnabani magi karda mi amada thengkhre haiba. Aduba kari wakhalbu khanmano khangde. Gari du machilengda adumak khamdana lei. Thausadana khamdana leiriba karduge driver side adonda laglaga poirei sauna makhutuna mirror duda kokok thilladuna. Oi, nang gyam phawge ha? Nang gari maning halakpada mi soise nang namitu udro. Manung tongliba misak tumaso anam kannuna kumlakte tumin adumak leiri. Poirei sauna manak adai da leiram banung ama khulnaga gari gi mirror duda khangthom thomlakli. Driver side ki mirror do kairaba dudadi gari manung tonglamba nupa do tapna gari gi thongdo hangduna kumlaklaga. Namai thaktana migi gari manung sida thingtilaga inu kidabai kumakteno. Lalisibo airo natraga maro. Irei da makhut thinuna hairakpani. Irei shunu paduna maro hairakpaduda tapnaga yengkhalakli mamaido. Nupado maso mangonda hanna yengduna leirambaduna hek michana ruri. Irei mamaido sanamunon tharaga haugalakli yam tapna. Magi fanekduda tusinbagi tairiba ufulsing adu kanthokle makut machaduna. Poireina amok somna gari maning halakpada thingjilaga mara laitaba mida kanasu uramlaroi matagom pangtairi daishinagano. Punil chumbalu sakalak nokningdana nokfitto oduna. Nangise napi mamangda kansariba kaidora. Ushitaba manba punilgi wangangdoda poirei asawana henmanbadagi punilgi manak nakna changsalak Punilgi litliba fruit ki color do tap pairi. Yengyaw ni yengbani ngasai de nate somgise miyamno sipida bai waro. Lan mana somna lalaga mara sumnai lejadaba ireida dictionary se kaigino. Punil sohande wawa thaunado kalakte yenangi. Kanagadaba amada Thaunado Pudoambo Itaragadi, Gayada Podawa. Reputation amaso Pangdonido. Adobo Nupi Mangda, a call sabanina, reputation gadudi, Nalad Hydocrene. Naida Punjangedi lady, Nupi Mangda, Taunapa Basado Sero. Nupi Mangda Taunapa Gera Parada. Masida Yings Megari Matotagi Somna. Anindogi Mataudu Ovadoda, Irei Pakana Jenselak Laga, Poribo Kamdogli. Dada, almain tau nasi, yare, chala sela, ay kay sutaw driba. Poirei shuma ko chena pairamba, fruit ke color do. Tamna thadorak laga, maya krak chiklaga hairami. Ngasi uri. Matugo mong tingna wataradi, ay nikidaw ke habada, yang natari dana. Punal di ngasay di, poirei ni sauraga ngang ni sagliba mayam do, taway na taramdi. Madu tabagi mahota. Noy ni chatringay sida, ay gari mingsal to gari se, asiyana se mongko. Poirei sotade punal na hairigado tawgyang na maso kari start taw hauragli thawoinki. Tungoire thingkrani asiguma lemjedaba misiga unsina balemdi. Irei shitam na tong khalaklega yari dada. Poirei yam ositaba maongda gari do thawdana lakle nupadagi mamangdoda. Nupidu kari wakalbo khalakpano khangde michina haifet leptona leihoriba nupaduda yenglakle. Punil sotada wagi maongda muneng dona leirambaduda nupido yengsinadaba saduna mamaidu tapna leithoragli. Saunu yengduna leihoba nupado kariwa mu khalakpano khangde. Momonokna jatkriba sakangdabi lamlanbiduda yenghori. Haujikso mitpham hongda